ꯃꯇꯝꯗꯨ ꯌꯥꯝ ꯉꯜꯂꯤ, ꯅꯨꯡꯁꯥ ꯈꯔ ꯍꯥꯏꯗꯣꯛꯄ ꯍꯧꯔꯛꯄꯗ ꯃꯉꯥꯏꯔꯤ꯫ ꯌꯥꯏꯇꯃ ꯃꯥꯒꯤ ꯁꯨꯃꯥꯡꯗ ꯂꯣꯏꯖꯤꯡꯕ ꯑꯃꯨꯛ ꯂꯦꯞꯂꯅꯤ꯫ ꯌꯨꯝꯒꯤ ꯃꯤ ꯀꯅꯥ ꯂꯩꯕꯅꯣ ꯈꯟꯅ ꯑꯀꯣꯏꯕꯗ ꯀꯣꯏꯌꯦꯡ ꯌꯦꯡꯉꯤ꯫ ꯀꯅꯥꯁꯨ ꯂꯩꯇ꯭ꯔꯕꯁꯤꯗ ꯁꯂꯥꯏꯕꯨ ꯍꯥꯟꯅ ꯀꯧꯅꯕ ꯍꯣꯠꯅꯩ꯫ "ꯄꯥꯕꯨꯡ! ꯄꯥꯕꯨꯡ!" ꯂꯩꯇ꯭ꯔꯕ ꯃꯥꯜꯂꯤ, ꯁꯂꯥꯏꯗꯨ ꯈꯨꯝꯂꯛꯇꯦ꯫ ꯊꯣꯛꯂꯤꯕ ꯊꯧꯗꯣꯛ ꯃꯌꯥꯝꯁꯤꯅ ꯃꯔꯝ ꯑꯣꯏꯔꯒ ꯅꯨꯄꯤꯗꯨ ꯏꯀꯣꯏ ꯀꯣꯏꯔꯤ꯫ ꯗꯣꯛ ꯍꯦꯛ ꯆꯪꯁꯤꯟꯕ ꯉꯝꯗꯦ꯫ ꯑꯗꯨꯕꯨ ꯀꯔꯤꯗꯤ ꯎꯄꯥꯏ ꯂꯩꯔꯤ? ꯇꯞꯅ ꯊꯥꯡꯕ ꯈꯣꯡꯊꯥꯡꯒ ꯂꯣꯏꯅꯅ ꯃꯥ ꯇꯞꯅ ꯆꯪꯁꯤꯜꯂꯤ꯫ ꯌꯨꯝꯌꯥꯏ ꯀꯥ ꯌꯧꯁꯤꯜꯂꯛꯂꯦ꯫ ꯃꯁꯤꯗꯁꯨ ꯌꯦꯡꯉꯤ, ꯁꯂꯥꯏꯕꯨ ꯂꯩꯕ꯭ꯔꯥ ꯍꯥꯏꯅ꯫ ꯑꯗꯨꯕꯨ ꯂꯩꯕꯗꯤ ꯎꯗꯦ꯫ ꯀꯅꯥ ꯂꯩꯇ꯭ꯔꯕ ꯈꯟꯅ ꯂꯣꯏꯖꯤꯡꯗꯣ ꯃꯊꯛꯇ ꯀꯥꯈꯠꯂꯤ꯫ ꯌꯥꯏꯇꯝꯕꯒꯤ ꯀꯥ ꯇꯝꯅ ꯀꯥꯔꯤꯕꯅꯤ꯫ ꯃꯁꯥꯗꯣ ꯌꯥꯝ ꯏꯪꯂꯕ ꯃꯥꯜꯂꯤ꯫ ꯌꯥꯏꯇꯝꯕ ꯃꯁꯥ ꯅꯤꯛꯇꯨꯅ ꯂꯩꯔꯝꯂꯦ꯫ ꯂꯣꯏꯖꯤꯡꯗꯣ ꯁ꯭ꯋꯥꯏ ꯂꯥꯎꯏ꯫ ꯅꯨꯄꯥꯁꯤꯒꯤ ꯃꯅꯥꯛꯇ ꯊꯨꯅ ꯆꯦꯟꯁꯤꯜꯂꯤ꯫ "ꯗꯌꯥꯏ, ꯀꯩꯗꯧꯔꯒꯦ?" ꯂꯣꯏꯖꯤꯡ ꯃꯥꯒꯤ ꯃꯈꯨꯠ ꯃꯆꯥꯗꯣ ꯌꯥꯏꯇꯝꯕ ꯃꯥꯒꯤ ꯂꯥꯏꯕꯛꯇ ꯊꯝꯃꯤ꯫ ꯏꯄꯥ ꯑꯃꯨꯛ ꯄꯥꯈꯠꯅ ꯐꯩꯖꯨꯞꯇꯣ ꯑꯃꯨꯛ ꯁꯨꯞꯆꯟꯕꯤꯅꯕ ꯍꯣꯠꯅꯩ꯫ "ꯗꯌꯥꯏ, ꯗꯌꯥꯏ, ꯇꯥꯕ꯭ꯔꯣ ꯗꯌꯥꯏ?" ꯌꯥꯏꯇꯝꯕ ꯋꯥꯈꯜ ꯂꯥꯛꯂꯤ꯫ ꯃꯥ ꯃꯃꯤꯠꯇꯣ ꯇꯞꯅ ꯄꯥꯡꯂꯛꯏ꯫ ꯑꯗꯨꯒ ꯂꯣꯏꯖꯤꯡꯗꯁꯨ ꯌꯦꯡꯂꯛꯏ꯫ ꯅꯨꯄꯤꯗꯣ ꯄꯥꯈꯠꯆꯅ ꯌꯥꯏꯇꯝꯕ ꯃꯉꯣꯟꯗ ꯃꯊ꯭ꯋꯥꯏ ꯋꯥꯖꯅ ꯌꯦꯡꯗꯨꯅ ꯍꯥꯏꯔꯛꯏ, "ꯗꯌꯥꯏ, ꯍꯛꯆꯥꯡ ꯌꯥꯝ ꯉꯝꯗ꯭ꯔꯕꯣ?" ꯌꯥꯏꯇꯝꯕ ꯈꯨꯝꯗꯦ, ꯍꯤꯞꯂꯤꯕꯗꯨꯗꯒꯤ ꯑꯗꯨꯃꯛ ꯃꯆꯤ ꯂꯦꯡꯗꯅ ꯂꯩꯔꯤ꯫ "ꯗꯌꯥꯏ, ꯂꯥꯏꯕꯛꯁꯤ ꯍꯨꯃꯥꯡ ꯉꯥꯛꯇ ꯉꯥꯏꯔꯤ꯫" ꯋꯥꯍꯩꯁꯤꯃ ꯍꯥꯏꯔꯒ ꯂꯣꯏꯖꯤꯡꯗꯣ ꯐꯤꯖꯤ ꯆꯤꯡꯈꯠꯂꯤ꯫ ꯑꯗꯨꯒ ꯅꯨꯄꯥ ꯃꯥꯒꯤ ꯂꯥꯏꯕꯛꯇ ꯁꯧꯔꯤꯕ ꯍꯨꯃꯥꯡ ꯈꯔꯗꯣ ꯇꯞꯅ ꯅꯥꯟꯊꯣꯛꯄ ꯍꯧꯔꯛꯂꯤ꯫ ꯃꯇꯥꯡꯗꯣ ꯌꯥꯝ ꯆꯥꯅ ꯏꯊꯥ ꯊꯥꯖꯗꯕ ꯃꯇꯧꯗ ꯃꯥꯏꯅꯨꯕꯤ ꯃꯥꯁꯨ ꯊꯣꯡꯖꯤꯟ ꯃꯄꯥꯟ ꯑꯁꯤꯗ ꯂꯦꯞꯂꯔꯤ꯫ ꯅꯛꯅꯗꯦ ꯍꯥꯏꯔꯒ ꯅꯛꯁꯤꯟꯅꯔꯝꯕ, ꯂꯣꯏꯅꯗꯦ ꯍꯥꯏꯔꯒ ꯄꯨꯜꯂꯝꯕ ꯑꯅꯤꯗꯨꯒꯤ ꯃꯑꯣꯡꯗꯨ ꯎꯔꯒ ꯃꯥꯏꯅꯨꯕꯤ ꯌꯥꯝ ꯁꯥꯊꯤꯅ ꯑꯉꯛꯄ ꯐꯥꯎꯈ꯭ꯔꯦ꯫ ꯀꯨꯏꯅ ꯂꯩꯊꯔꯨꯕꯗ ꯐꯖꯐꯝ ꯂꯩꯇ꯭ꯔꯦ ꯈꯜꯂ ꯃꯥꯜꯂꯦ꯫ ꯃꯥꯏꯅꯨꯕꯤ ꯊꯨꯅ ꯃꯥꯏ ꯂꯩꯅꯕ ꯍꯣꯠꯅꯈ꯭ꯔꯦ꯫ ꯑꯗꯨꯕꯨ ꯄꯟꯊꯗꯦ, ꯂꯣꯏꯖꯤꯡ ꯃꯥꯅꯁꯨ ꯃꯥꯏꯅꯨꯕꯤ ꯃꯥꯕꯨ ꯎꯊꯣꯛꯈ꯭ꯔꯦ꯫ ꯂꯣꯏꯖꯤꯡꯗ ꯇꯍꯥ ꯇꯍꯥ, "ꯃꯥꯏꯅꯨꯕꯤ!" ꯃꯥꯏꯅꯨꯕꯤ ꯆꯞ ꯂꯦꯞꯄꯤ, ꯑꯗꯨꯕꯨ ꯋꯥꯗꯤ ꯉꯥꯡꯗꯦ꯫ ꯃꯁꯥꯗ ꯆꯤꯡꯅꯕ ꯑꯃ ꯐꯥꯎꯖꯅ ꯂꯣꯏꯖꯤꯡꯗꯣ ꯐꯃꯨꯡ ꯑꯗꯨꯗꯒꯤ ꯐꯨꯛ ꯍꯧꯒꯠꯇꯨꯅ, "ꯃꯥꯏꯅꯨꯕꯤ, ꯀꯩꯗꯧꯔꯦ? ꯂꯦꯞꯇꯨꯅ ꯂꯩꯔꯗꯤ ꯆꯪꯂꯛꯑꯣ꯫" ꯍꯤꯞꯇꯨꯅ ꯂꯩꯔꯝꯕ ꯅꯨꯄꯥꯗꯨꯁꯨ ꯃꯃꯤꯠ ꯈꯪꯁꯤꯡ ꯁꯤꯡꯈ꯭ꯔꯦ꯫ ꯌꯥꯏꯇꯝꯕ ꯐꯨꯛ ꯍꯧꯒꯠꯂꯤ꯫ ꯃꯥꯏꯅꯨꯕꯤ ꯃꯥꯅ ꯂꯥꯟꯅ ꯎꯈ꯭ꯔꯦ ꯍꯥꯏꯕ ꯈꯪꯂꯗꯨꯅ ꯂꯣꯏꯖꯤꯡꯗꯣ ꯑꯃꯨꯛ ꯍꯟꯅ, "ꯃꯥꯏꯅꯨꯕꯤ, ꯂꯥꯛꯑꯣ, ꯆꯪꯂꯛꯑꯣ, ꯑꯁꯨꯛ ꯐꯖꯅ ꯍꯥꯏꯔꯛꯂꯕꯗ ꯀꯔꯝꯅꯗꯤ ꯃꯥꯏ ꯂꯩꯔꯨꯅꯤ? ꯀꯞꯅꯤꯡꯕꯗꯨ ꯈꯥꯡꯖꯤꯟꯗꯨꯅ ꯃꯥꯏꯅꯧꯕꯤ ꯃꯥꯏ ꯂꯩꯁꯤꯜꯂꯛꯂꯤ꯫ ꯆꯤꯌꯔ ꯑꯃ ꯄꯨꯊꯣꯛꯇꯨꯅ ꯂꯣꯏꯖꯤꯡꯅ ꯐꯤꯗꯥ ꯊꯥꯅꯕ ꯍꯣꯠꯅꯩ꯫ "ꯁꯦ, ꯁꯤꯗ ꯐꯝꯃꯣ꯫" "ꯌꯥꯔꯅꯤ ꯏꯆꯦ꯫" "ꯅꯨꯡꯉꯥꯏꯇꯦ, ꯉꯥꯏꯍꯥꯛ ꯐꯝꯈꯣ꯫" ꯂꯣꯏꯖꯤꯡ ꯃꯥꯅ ꯍꯥꯏꯃꯟꯗꯅ ꯃꯥꯏꯅꯧꯕꯤ ꯇꯞꯅ ꯐꯝꯊꯈ꯭ꯔꯦ꯫ ꯃꯥꯏꯊꯣꯡꯒꯤ ꯑꯣꯏꯕ ꯑꯁꯦꯡꯕ ꯃꯤꯅꯣꯛ ꯅꯣꯛꯇꯨꯅ ꯂꯣꯏꯖꯤꯡ ꯑꯃꯨꯛ ꯑꯁꯨꯝꯅ ꯍꯥꯏꯔꯛꯏ, "ꯆꯥꯛ ꯆꯥꯔꯒ ꯍꯟꯈ꯭ꯔꯣꯀꯣ꯫" "ꯆꯥꯔꯣꯏꯒꯦꯗ ꯏꯆꯦ꯫" "ꯀꯨꯏꯔꯣꯏꯌꯦ, ꯊꯨꯅ ꯊꯣꯡꯂꯛꯀꯦ꯫" "ꯏꯆꯦ, ꯑꯩ ꯊꯕꯛ ꯑꯃꯒꯤ ꯂꯥꯛꯄꯅꯤ꯫ ꯏꯃꯥꯟꯅꯕꯤ ꯑꯃꯁꯨ ꯃꯥꯒꯤ ꯊꯕꯛ ꯃꯐꯝꯗ ꯂꯩꯍꯧꯕ꯫" "ꯑꯣ, ꯐꯔꯦ ꯐꯔꯦ, ꯑꯗꯨꯗꯤ ꯆꯥ ꯑꯣꯏꯅ ꯁꯦꯝꯂꯛꯑꯒꯦ꯫ ꯅꯈꯣꯏ ꯋꯥꯔꯤ ꯇꯧꯔꯝꯃꯨ꯫" ꯋꯥꯍꯩꯁꯤꯃ ꯍꯥꯏꯔꯝꯂꯒ ꯂꯣꯏꯖꯤꯡꯗꯣ ꯊꯣꯛꯈ꯭ꯔꯦ꯫ ꯂꯩꯍꯧꯔꯤꯕ ꯑꯅꯤꯗꯨꯁꯨ ꯉꯥꯏꯍꯥꯛꯇꯤ ꯋꯥ ꯂꯥꯡ ꯉꯥꯡꯅꯗꯦ꯫ ꯃꯪꯂꯥꯟꯗ ꯊꯣꯛꯄ ꯊꯧꯗꯣꯛ ꯑꯃꯒꯨꯝ ꯌꯥꯏꯇꯝꯕ ꯃꯥꯗꯤ ꯃꯪꯂꯤ꯫ ꯉꯁꯤꯒꯤ ꯃꯤꯀꯨꯞ ꯑꯁꯤ ꯇꯥꯏꯕꯪ ꯑꯣꯏꯔꯝꯒꯅꯤ ꯍꯥꯏꯕꯗꯤ ꯃꯁꯥꯅ ꯊꯥꯖꯕ ꯉꯝꯖꯗ꯭ꯔꯤ꯫ ꯐꯤꯕꯝ ꯀꯥꯏꯔꯕ ꯅꯨꯄꯥ ꯃꯥꯒꯤ ꯃꯥꯏꯊꯣꯡꯗ ꯌꯦꯡꯗꯨꯅ ꯃꯥꯏꯅꯧꯕꯤ ꯏꯪꯅ ꯇꯞꯅ, "ꯌꯥꯝ ꯍꯣꯡꯂꯝꯃꯤ꯫" ꯌꯥꯏꯇꯝꯕ ꯈꯨꯝꯕꯝ ꯈꯪꯗꯦ, ꯅꯨꯄꯤꯁꯤꯗ ꯃꯤꯠꯐꯝ ꯍꯣꯡꯗꯅ ꯌꯦꯡꯂꯤ꯫ ꯅꯨꯄꯥ ꯃꯥꯅ ꯈꯨꯝꯂꯛꯇ꯭ꯔꯦ ꯍꯥꯏꯗꯅ ꯃꯥꯏꯅꯧꯕꯤ ꯇꯨꯃꯤꯟ ꯂꯩꯁꯤꯜꯂꯨꯕ ꯇꯧꯗꯦ꯫ "ꯑꯩꯅ ꯂꯥꯛꯄꯁꯦ ꯑꯌꯦꯠꯄ ꯑꯣꯏꯔꯕ꯭ꯔꯥ?" ꯆꯤꯝꯕꯥꯜ ꯊꯣꯛꯅ ꯄꯥꯎꯈꯨꯝ ꯑꯃ ꯄꯤꯔꯨꯗ꯭ꯔꯕꯁꯨ ꯃꯗꯨꯅ ꯄꯥꯎꯈꯨꯝꯅꯤ ꯇꯥꯛꯂꯤꯕ꯭ꯔꯥ? ꯌꯥꯏꯇꯝꯕ ꯃꯥꯒꯤ ꯃꯃꯤꯠ ꯑꯅꯤꯗꯣ ꯇꯞꯅ ꯏꯔꯥ ꯆꯦꯟꯕ ꯍꯧꯔꯛꯂꯦ꯫ ꯃꯁꯥ ꯄꯨꯝꯕ ꯍꯦꯛ ꯐꯨꯡꯒꯠꯄ ꯃꯈꯩ ꯃꯥꯏꯅꯧꯕꯤ ꯃꯥꯁꯨ ꯀꯞꯅꯤꯡꯕꯗꯣ ꯈꯥꯡꯖꯤꯜꯂꯤ꯫ "ꯌꯥꯝ ꯀꯟꯅ ꯅꯥꯔꯦ ꯍꯥꯏꯕꯒꯤ ꯄꯥꯎ ꯐꯪꯕꯗꯨꯗ ꯑꯩ ꯂꯥꯛꯄꯅꯤ꯫ ꯃꯇꯥꯡꯗꯤ ꯈꯔ ꯆꯥꯗ꯭ꯔ ꯃꯥꯜꯂꯦ꯫" ꯈꯣꯟꯖꯦꯜꯗꯣ ꯊꯛ ꯊꯛ ꯍꯦꯛ ꯅꯤꯛꯄ ꯃꯈꯩ ꯅꯨꯄꯥ ꯃꯥꯅꯁꯨ ꯍꯟꯗꯛꯇꯤ ꯍꯪꯂꯛꯏ, "ꯅꯪ ꯑꯅꯥꯕ ꯍꯪꯕ ꯂꯥꯛꯂꯤꯕ꯭ꯔꯥ?" "ꯍꯣꯏ, ꯃꯁꯤ ꯅꯠꯇꯕ ꯃꯔꯝ ꯑꯃꯒꯤꯁꯨ꯫" "ꯀꯔꯤ ꯃꯔꯝ? ꯍꯥꯏꯌꯨꯗꯅ꯫" "ꯑꯩ ꯂꯨꯍꯣꯡꯒꯗꯧꯔꯦ꯫" "ꯑꯣ, ꯃꯗꯨꯔꯥ ꯅꯪꯒꯤ ꯑꯇꯣꯞꯄ ꯄꯥꯎ?" "ꯅꯪ ꯑꯩꯒꯤ ꯃꯔꯛꯇ ꯂꯩꯔꯤꯕ ꯑꯌꯦꯠꯄ ꯑꯄꯟꯕ ꯃꯌꯥꯝꯁꯦ ꯉꯁꯤ ꯂꯣꯏꯁꯤꯜꯂꯁꯤ꯫" ꯃꯤꯠꯂꯨꯗ ꯏꯔꯥ ꯈꯛꯇꯃꯛ ꯏꯍꯧꯔꯝꯕ ꯅꯨꯄꯥꯗꯣ ꯃꯥꯏꯊꯣꯡ ꯇꯝꯅ ꯄꯤꯔꯥꯡꯗꯣ ꯄꯣꯞ ꯄꯣꯞ ꯇꯥꯔꯛꯂꯦ꯫ "ꯅꯪꯅ ꯈꯟꯗꯣꯔꯛꯄ ꯃꯤꯁꯛꯅꯤ꯫ ꯅꯨꯄꯥꯗꯣ ꯃꯇꯤꯛ ꯌꯥꯝ ꯆꯥꯔꯝꯒꯅꯤ꯫ ꯑꯩꯈꯣꯏꯒꯨꯝꯅ ꯉꯥꯎꯁꯤꯟꯅꯕ, ꯏꯆꯠ ꯆꯨꯝꯗꯕ ꯃꯤꯁꯛꯁꯨ ꯑꯣꯏꯔꯝꯂꯣꯏ꯫" "ꯃꯇꯤꯛ ꯌꯥꯝ ꯆꯥꯏ꯫ ꯈꯟꯕ ꯌꯥꯕ ꯈꯜꯂ ꯃꯇꯨꯡꯗ ꯑꯩꯅ ꯌꯥꯔꯦ ꯍꯥꯏꯅ ꯂꯦꯞꯈ꯭ꯔꯕꯅꯤ꯫ ꯕꯥꯔꯇꯣꯟ ꯌꯧꯍꯜꯂꯛꯀꯗ꯭ꯔꯥ? ꯅꯈꯣꯏ ꯂꯥꯛꯄꯤꯗ꯭ꯔꯕꯗꯤ ꯀꯔꯝꯅ ꯃꯄꯨꯡ ꯐꯥꯒꯅꯤ? ꯏꯆꯦꯒ ꯂꯣꯏꯅꯅ ꯉꯟꯅ ꯂꯥꯛꯄꯤꯌꯨ꯫ ꯑꯩ ꯆꯠꯂꯒꯦ꯫" ꯃꯥꯏꯅꯧꯕꯤ ꯄꯨꯛ ꯍꯧꯒꯠꯂꯤ꯫ ꯈꯣꯡꯀꯥꯞ ꯑꯃꯅꯤꯁꯨ ꯊꯥꯡꯕ ꯍꯧꯖꯤꯟꯈ꯭ꯔꯦ꯫ ꯅꯤꯡꯉꯝꯗ ꯃꯇꯧ ꯎꯠꯇꯨꯅ ꯃꯔꯧ ꯂꯩꯕ ꯋꯥꯍꯩ ꯑꯃꯗꯤ ꯅꯨꯄꯥ ꯃꯥꯅꯁꯨ ꯍꯥꯏꯔꯛꯂꯦ꯫ "ꯑꯩꯗꯤ ꯀꯝꯗꯧꯍꯧꯕ?" ꯑꯗꯨ ꯀꯟꯕ ꯋꯥꯍꯩꯗꯨꯅ ꯊꯧꯔꯕ ꯇꯥꯖꯤꯟ ꯑꯣꯏꯗꯨꯅ ꯅꯨꯄꯤ ꯃꯥꯒꯤ ꯊꯃꯣꯏꯗ ꯍꯟꯖꯤꯟ ꯍꯟꯖꯤꯟꯅ ꯊꯤꯜꯂꯤꯕꯅꯤ꯫ "ꯅꯨꯡꯉꯥꯏ ꯌꯥꯏꯐꯅ ꯄꯥꯟꯕ ꯑꯣꯏꯕꯤꯌꯨ꯫ ꯊꯃꯣꯏꯗ ꯇꯥꯈ꯭ꯔꯕ ꯀꯅꯥꯒꯨꯝꯕꯤ ꯑꯃꯒꯤ ꯅꯨꯡꯁꯤꯕꯕꯨ ꯏꯀꯥꯏ ꯈꯨꯝꯅꯕ ꯎꯠꯄꯤꯌꯨ꯫" "ꯃꯗꯨꯅ ꯅꯪꯒꯤ ꯑꯄꯦꯟꯕ꯭ꯔꯥ? ꯅꯨꯄꯤ ꯑꯩꯈꯣꯏꯁꯤꯕꯨ ꯅꯈꯣꯏꯅ ꯀꯔꯤꯅꯤ ꯍꯥꯏꯅ ꯈꯟꯕꯒꯦ? ꯑꯣꯏꯍꯟꯅꯤꯡꯕ ꯃꯑꯣꯡꯗ ꯑꯣꯏꯍꯟꯕ ꯌꯥꯕ꯭ꯔꯥ? ꯊꯝꯅꯤꯡꯕ ꯃꯑꯣꯡꯗ ꯊꯝꯕ ꯌꯥꯕ꯭ꯔꯥ?" ꯃꯥꯏꯅꯧꯕꯤ ꯃꯥꯅ ꯉꯥꯡꯂꯤꯕꯗꯨ ꯇꯥꯁꯤꯜꯂꯨꯗ ꯌꯥꯏꯇꯃ ꯃꯥꯒꯤ ꯊꯣꯛꯄ ꯑꯃꯗ ꯍꯥꯏꯔꯛꯏ, "ꯅꯈꯣꯏꯅ ꯉꯥꯏꯔꯤꯕꯁꯦ ꯑꯩꯒꯤ ꯊꯋꯥꯏꯒ ꯍꯛꯆꯥꯡꯒ ꯈꯥꯏꯅꯈꯤꯕ ꯃꯤꯀꯨꯞꯇꯨꯔꯥ?" "ꯃꯗꯨꯗꯤ ꯃꯊꯧꯅꯥ ꯌꯥꯎꯗꯕ ꯑꯄꯪꯕ ꯃꯤꯒꯤ ꯋꯥꯍꯩꯅꯤ꯫ ꯋꯥꯍꯩꯗꯣ ꯍꯥꯏꯗꯣꯛꯆꯕꯗ ꯅꯊꯟꯇ ꯏꯀꯥꯏꯕ ꯐꯥꯎꯗꯕ꯭ꯔꯣ?" "ꯐꯔꯦ, ꯅꯪ ꯍꯟꯈ꯭ꯔꯣ꯫ ꯑꯩ ꯅꯪꯕꯨ ꯈꯥꯝꯂꯔꯣꯏ꯫ ꯂꯝꯆꯠ ꯆꯨꯝꯗꯕ ꯑꯩꯒꯤ ꯅꯥꯛꯇ ꯀꯨꯏꯅ ꯁꯥꯡꯅ ꯂꯦꯡꯊꯔꯕꯗꯤ ꯅꯪꯒꯤ ꯑꯐꯕ ꯑꯣꯏꯔꯣꯏ꯫" ꯃꯥꯏꯊꯣꯡ ꯇꯝꯅ ꯁꯤꯟꯊꯔꯛꯂꯤꯕ ꯅꯨꯄꯤ ꯃꯥꯒꯤ ꯂꯝꯍꯦꯟꯕꯤ ꯄꯤꯔꯥꯡꯗꯣ ꯍꯨꯔꯥꯟ ꯂꯤꯆꯠ ꯆꯠꯇꯨꯅ ꯊꯨꯅ ꯑꯃꯨꯛ ꯅꯥꯟꯊꯣꯛꯈ꯭ꯔꯦ꯫ "ꯑꯔꯣꯏꯕ ꯑꯣꯏꯅ ꯋꯥꯍꯩ ꯑꯃꯇꯪꯗꯤ ꯍꯥꯏꯌꯨ, ꯑꯩꯅ ꯆꯠꯂꯝꯗꯥꯏꯁꯤꯗ꯫" "ꯅꯨꯡꯉꯥꯏ ꯌꯥꯏꯐꯅ ꯄꯥꯜꯂꯨ꯫" "ꯃꯗꯨꯅ ꯂꯣꯏꯔꯕ꯭ꯔꯥ?" "ꯍꯥꯏꯅꯤꯡꯕꯗꯤ ꯌꯥꯝꯅ ꯂꯩ, ꯑꯗꯨꯕꯨ ꯅꯪꯅ ꯇꯟꯖꯥꯗꯤ ꯄꯤꯕꯤꯗ꯭ꯔꯤ꯫" "ꯏꯟꯚꯥꯏꯠ ꯁꯣꯏꯗꯅ ꯌꯧꯍꯜꯂꯛꯀꯦ꯫ ꯂꯨꯍꯣꯡꯕ ꯉꯟꯅ ꯂꯥꯛꯄꯤꯌꯨ꯫" ꯋꯥꯍꯩꯁꯤꯃ ꯍꯦꯛ ꯍꯥꯏꯕꯒ ꯅꯪꯍꯧꯔꯣꯏ ꯃꯇꯥꯒꯨꯝ ꯃꯥꯏꯅꯧꯕꯤ ꯀꯥꯗꯨꯗꯒꯤ ꯊꯣꯛꯈ꯭ꯔꯦ꯫ ꯑꯅꯤꯗꯨꯅ ꯁꯥꯟꯅꯔꯤꯕ ꯋꯥꯔꯤꯗꯣ ꯂꯣꯏꯖꯤꯡ ꯃꯥꯅꯁꯨ ꯂꯣꯟꯅ ꯇꯥꯗꯨꯅ ꯂꯩꯔꯝꯂꯦ꯫ ꯃꯔꯨꯝ ꯑꯃꯗ ꯂꯩꯁꯤꯟꯕ ꯃꯔꯝꯅ ꯂꯣꯏꯖꯤꯡ ꯂꯦꯞꯂꯤ ꯍꯥꯏꯕꯗꯤ ꯃꯥꯏꯅꯧꯕꯤ ꯃꯥꯅ ꯎꯈꯤꯗ꯭ꯔꯦ꯫ ꯊꯃꯣꯏ ꯑꯗꯨ ꯀꯥꯏꯅ ꯆꯠꯈ꯭ꯔꯕꯤ ꯃꯥꯏꯅꯧꯕꯤ ꯃꯉꯣꯟꯗ ꯌꯦꯡꯍꯧꯗꯨꯅ ꯂꯣꯏꯖꯤꯡꯁꯨ ꯃꯆꯤꯟ ꯈꯨꯝꯗꯨꯅ ꯀꯞꯄꯤ꯫ ꯊꯣꯔꯛꯂꯦ ꯃꯄꯤꯗꯣ ꯄꯣꯞ ꯄꯣꯞ ꯇꯥꯕ ꯃꯈꯩ ꯃꯥꯏꯅꯧꯕꯤ ꯏꯃꯨꯡ ꯑꯗꯨꯗꯒꯤ ꯊꯣꯔꯛꯂꯦ꯫ ꯁꯂꯥꯏꯁꯨ ꯃꯥꯡꯒꯣꯟ ꯑꯗꯨꯗ ꯂꯩꯔꯝꯕꯅꯤ꯫ ꯃꯥꯏꯅꯧꯕꯤ ꯃꯥꯅ ꯀꯧꯔꯨꯗ꯭ꯔꯕꯁꯨ ꯁꯂꯥꯏꯅ ꯑꯣꯏꯅ ꯈꯥꯝꯅꯩ꯫ "ꯏꯕꯦꯝꯃ, ꯍꯜꯂꯒꯦ ꯍꯥꯏꯔꯤꯕ꯭ꯔꯥ?" ꯃꯄꯤꯗꯣ ꯌꯥꯝ ꯊꯨꯅꯃꯛ ꯅꯥꯟꯊꯣꯛꯂꯒ ꯃꯥꯏꯅꯧꯕꯤ ꯈꯣꯟꯖꯦꯜ ꯁꯦꯝꯗꯨꯅ ꯍꯥꯏꯔꯛꯏ, "ꯍꯣꯏ ꯄꯥꯕꯨꯡ, ꯍꯟꯈ꯭ꯔꯒꯦ꯫" "ꯏꯍꯦ, ꯀꯔꯤꯃꯠꯇꯁꯨ ꯆꯥꯗ꯭ꯔꯦ ꯇꯧꯔꯤꯁꯦ꯫ ꯅꯪꯕꯨ ꯌꯥꯝ ꯊꯦꯡꯂꯕ꯭ꯔꯅꯦ?" "ꯏꯃꯥꯟꯅꯕꯤ ꯑꯃꯅ ꯂꯝꯕꯤꯗ ꯑꯩ ꯉꯥꯏꯔꯒ ꯂꯩꯔꯕ꯫" "ꯅꯪꯕꯨ ꯑꯩ ꯏꯆꯥꯁꯤꯒ ꯈꯪꯅꯕ ꯀꯌꯥꯝ ꯀꯨꯏꯔꯒꯦ? ꯏꯄꯥ ꯋꯥ ꯑꯃꯇ ꯍꯪꯒꯦ꯫" "ꯀꯨꯏꯗ꯭ꯔꯤꯌꯦ ꯄꯥꯕꯨꯡ꯫" "ꯏꯆꯥꯁꯤ ꯅꯨꯄꯤ ꯑꯃꯒꯤ ꯋꯥꯈꯜꯗ ꯑꯉꯥꯎꯕ ꯑꯣꯟꯒꯗꯧꯔꯦ꯫ ꯏꯄꯥꯅ ꯊꯦꯝꯖꯤꯟꯕꯁꯨ ꯉꯝꯗ, ꯑꯁꯨꯝꯅ ꯁꯨꯝ ꯊꯝꯂꯕꯗꯤ ꯅꯠꯇ ꯅꯠꯇꯕ ꯊꯧꯗꯣꯛ ꯑꯣꯏꯔꯛꯀꯗ꯭ꯔꯥ ꯈꯟꯅ ꯏꯄꯥꯗꯤꯅꯦ ꯂꯩꯐꯝ ꯈꯪꯗ꯭ꯔꯕꯅꯤ꯫" ꯑꯁꯤꯒꯨꯝꯕ ꯃꯇꯥꯡ ꯑꯃ ꯐꯪꯂꯤꯉꯩ ꯍꯪꯍꯧꯔꯒꯦ ꯈꯟꯅ ꯃꯥꯏꯅꯧꯕꯤ ꯃꯥꯅꯁꯨ ꯍꯪꯂꯛꯏ꯫ "ꯄꯥꯕꯨꯡ, ꯃꯥꯗꯤ ꯄꯥꯈꯪ ꯑꯣꯏꯔꯁꯤꯗꯤ ꯀꯔꯝꯕ ꯅꯨꯄꯤ ꯑꯃꯃꯨꯛ ꯂꯩꯔꯤꯒꯦ?" "ꯍꯣꯏ, ꯍꯣꯏ, ꯃꯗꯨꯁꯨ ꯆꯨꯝꯃꯤ꯫ ꯃꯤꯌꯥꯝꯒꯤ ꯃꯤꯠꯌꯦꯡꯗꯕꯨꯗꯤ ꯏꯆꯥꯁꯦ ꯅꯨꯄꯤ ꯂꯩꯔꯦ, ꯃꯥ ꯄꯥꯈꯪ ꯑꯣꯏꯗ꯭ꯔꯤ꯫ ꯑꯗꯨꯕꯨ ꯄꯥꯕꯨꯡ, ꯂꯧꯅ ꯂꯩꯅꯗꯨꯅ ꯅꯨꯄꯤ ꯑꯃꯒ ꯍꯤꯡꯃꯤꯟꯅꯔꯕ ꯑꯁꯤꯗꯕꯨ ꯁꯦꯡꯕ ꯁꯦꯡꯗꯕ, ꯃꯤꯌꯥꯝꯒꯤ ꯃꯤꯠꯌꯦꯡ ꯑꯣꯏ ꯑꯣꯏꯗꯦ ꯍꯥꯏꯕ ꯑꯃ ꯂꯩꯔꯤꯕ꯭ꯔꯥꯅꯦ?" "ꯆꯨꯝꯃꯤ, ꯆꯨꯝꯃꯤ, ꯅꯪꯅ ꯍꯥꯏꯔꯤꯕꯗꯨ ꯑꯔꯥꯟꯕ ꯑꯃꯠꯇ ꯍꯦꯛ ꯌꯥꯎꯗꯦ꯫ ꯃꯗꯨ ꯆꯨꯝꯃꯤ꯫ ꯃꯁꯤꯗ ꯃꯔꯥꯏꯕꯛ ꯊꯤꯍꯧꯒꯗꯧꯔꯤꯕ ꯑꯁꯤꯗꯤ ꯀꯅꯥꯅꯣ? ꯅꯨꯄꯤ ꯈꯛꯇꯅꯤ ꯃꯥꯡꯖꯍꯧꯒꯗꯧꯕ꯫" ꯁꯂꯥꯏꯗꯣ ꯍꯥꯏꯅꯤꯡꯉꯥꯏ ꯋꯥꯍꯩ ꯂꯩꯇꯦ꯫ ꯈꯨꯏꯔꯕ ꯃꯃꯥꯏꯗꯣ ꯍꯥꯏꯒꯠꯄ ꯉꯝꯗ ꯇꯨꯃꯤꯟ ꯂꯨꯛꯊꯗꯨꯅ ꯂꯩꯈ꯭ꯔꯦ꯫ ꯄꯦꯟꯗꯕꯗꯨ ꯍꯦꯟꯃꯟꯈꯤꯕꯅ ꯑꯍꯜꯅꯤ ꯍꯥꯏꯕꯁꯤ ꯅꯤꯡꯁꯤꯡꯗ ꯃꯥꯏꯅꯧꯕꯤ ꯃꯥꯁꯨ ꯍꯥꯏꯅꯤꯡꯕ ꯈꯔꯗꯤ ꯍꯥꯏꯗꯣꯛꯈ꯭ꯔꯦ꯫ ꯃꯄꯥꯒꯨꯝꯂꯕꯁꯤꯗ ꯀꯔꯤꯒꯤ ꯑꯀꯟꯕ ꯋꯥꯍꯩ ꯍꯥꯏꯔꯨꯕꯅꯣ ꯈꯟꯅ ꯅꯨꯡꯉꯥꯏꯖꯗꯕ ꯑꯃꯁꯨ ꯐꯥꯎꯔꯛꯂ ꯃꯥꯜꯂꯦ꯫ "ꯄꯥꯕꯨꯡ, ꯋꯥꯔꯧꯕꯤꯅꯨ, ꯅꯆꯥ ꯈꯔ ꯍꯦꯟꯖꯤꯟꯈ꯭ꯔ ꯃꯥꯜꯂꯦ, ꯆꯠꯆꯔꯨꯈꯤꯒꯦ꯫" ꯈꯣꯡꯀꯥꯞꯇꯨ ꯂꯥꯎꯅ ꯊꯥꯡꯗꯨꯅ ꯃꯥꯏꯅꯧꯕꯤ ꯌꯨꯝ ꯑꯗꯨꯒꯤ ꯋꯥꯡꯃꯗ ꯊꯣꯔꯛꯂꯦ꯫ ꯒꯦꯠ ꯋꯥꯡꯃ ꯍꯦꯛ ꯌꯧꯔꯛꯄꯒ ꯄꯜ ꯊꯤꯡꯗꯨꯅ ꯊꯝꯈ꯭ꯔꯕ ꯄꯤꯔꯥꯡꯒꯤ ꯄꯜ ꯑꯗꯨꯁꯨ ꯅꯤꯡꯈꯥꯏꯔꯛꯂꯦ꯫ ꯂꯝꯕꯤꯗ ꯃꯆꯤꯟ ꯃꯦꯟꯗꯨꯅ ꯆꯠꯂꯤ꯫ ꯃꯃꯥꯏ ꯑꯗꯨꯁꯨ ꯄꯤꯔꯥꯡꯇꯅ ꯑꯃꯣꯠꯄ ꯑꯣꯏꯍꯟꯈ꯭ꯔꯦ꯫ ꯒꯦꯠ ꯋꯥꯡꯃꯗꯣꯝꯗ ꯂꯥꯏꯖ ꯃꯥꯁꯨ ꯃꯇꯥ ꯃꯥꯏꯅꯧꯕꯤꯕꯨ ꯉꯥꯏꯗꯨꯅ ꯂꯩꯔꯝꯃꯤ꯫ ꯒꯥꯔꯤ ꯑꯍꯥꯡꯕ ꯇꯟꯖꯥ ꯌꯦꯡꯗꯨꯅ ꯂꯥꯏꯖꯗꯨ ꯌꯥꯝ ꯊꯨꯅ ꯃꯥꯏꯅꯧꯕꯤ ꯃꯥꯒꯤ ꯃꯅꯥꯛꯇ ꯆꯪꯁꯤꯜꯂꯤ꯫ ꯂꯝꯕꯤꯅꯤ ꯍꯥꯏꯕꯁꯦ ꯀꯥꯎꯕ ꯃꯈꯩ ꯃꯥꯏꯅꯧꯕꯤ ꯃꯈꯣꯟ ꯊꯣꯛꯅ ꯀꯞꯊꯣꯔꯛꯂꯤ꯫ ꯃꯇꯥ ꯑꯁꯤꯕꯨ ꯀꯣꯟꯁꯤꯟꯕꯤꯗꯨꯅ ꯂꯥꯏꯖꯅ, "ꯃꯥꯏꯅꯧꯕꯤ, ꯃꯤ ꯂꯣꯏꯅ ꯌꯦꯡꯅꯔꯦ, ꯆꯠꯂꯁꯤ ꯂꯥꯎ꯫" ꯃꯥꯏꯅꯧꯕꯤ ꯃꯥꯒꯤ ꯃꯈꯨꯠꯇꯨ ꯆꯤꯡꯗꯨꯅ ꯂꯝꯕꯤ ꯂꯩꯔꯤꯕ ꯃꯥꯏꯀꯩ ꯑꯗꯣꯝꯗ ꯂꯥꯏꯖꯅ ꯄꯨꯔꯤ꯫ ꯃꯇꯦꯛ ꯈꯔ ꯆꯠꯂꯝꯂꯕ ꯃꯇꯨꯡ ꯃꯤ ꯈꯔ ꯆꯤꯛꯄ ꯋꯦꯇꯤꯡ ꯁꯦꯗ ꯑꯃꯗ ꯂꯥꯏꯖꯅ ꯃꯇꯥ ꯑꯗꯨꯕꯨ ꯄꯨꯁꯤꯟꯗꯨꯅ ꯐꯝꯍꯜꯂꯤ꯫ "ꯃꯥꯏꯅꯧꯕꯤ, ꯅꯪꯅ ꯁꯨꯃꯥꯏ ꯁꯨꯝ ꯇꯧꯔꯒ ꯑꯩꯈꯣꯏꯅ ꯀꯃꯥꯏ ꯂꯩꯌꯨ ꯍꯥꯏꯕꯅꯣ? ꯂꯥꯏꯖꯥ, ꯂꯣꯏꯔꯦ꯫ ꯉꯁꯤꯅ ꯃꯥ ꯑꯩꯒꯤ ꯋꯥꯔꯤ ꯂꯣꯏꯔꯦ꯫ ꯉꯁꯤꯅ ꯑꯔꯣꯏꯕ ꯑꯣꯏꯈ꯭ꯔꯦ, ꯂꯥꯏꯖꯥ꯫ ꯃꯗꯨꯅ ꯅꯪ ꯈꯛꯇꯅ ꯂꯣꯏꯁꯤꯟꯕ ꯋꯥꯅꯤꯗꯅ꯫ ꯃꯥꯅ ꯏꯅꯥꯛꯇ ꯂꯥꯛꯈꯤꯗꯕꯒꯤ ꯃꯔꯝ ꯑꯩ ꯉꯁꯤꯗꯤ ꯈꯪꯂꯦ꯫ ꯉꯁꯤꯗꯤ ꯃꯌꯦꯛ ꯁꯦꯡꯅ ꯈꯪꯂꯦ꯫ ꯃꯥꯏꯅꯧꯕꯤ, ꯀꯩꯗꯧꯔꯒꯦ? ꯑꯩꯉꯣꯟꯗ ꯁꯦꯡꯅ ꯑꯃꯨꯛꯇ ꯇꯝꯃꯨꯁꯦ꯫ ꯂꯥꯏꯖꯥ, ꯄꯪꯂꯤꯕꯁꯦ ꯑꯩ ꯑꯣꯏꯔꯝꯂꯦ꯫ ꯌꯦꯠꯄꯁꯨ ꯑꯩꯅ ꯌꯦꯠꯁꯤꯟꯕ ꯑꯣꯏꯔꯝꯂꯦ꯫ ꯀꯅꯥꯗ ꯌꯦꯠꯂꯒꯦ? ꯀꯩꯅꯣ ꯅꯪꯅ ꯍꯥꯏꯗꯨꯕꯣ? ꯑꯗꯨꯛ ꯅꯨꯡꯁꯤ ꯆꯥꯟꯅꯅ ꯍꯤꯡꯂꯤꯕ ꯑꯩꯈꯣꯏ ꯑꯅꯤꯒꯤ ꯃꯔꯛꯇ ꯑꯩꯅ ꯌꯦꯠꯁꯤꯟꯕ ꯑꯣꯏꯔꯝꯂꯦ, ꯂꯥꯏꯖꯥ꯫ ꯒ꯭ꯌꯥꯟ ꯃꯥꯡꯗꯨꯅ ꯂꯩꯔꯝꯕꯤ ꯂꯥꯏꯖꯥꯗꯣ ꯒ꯭ꯌꯥꯟ ꯈꯔ ꯇꯥꯔꯛꯄꯒꯨꯝ ꯇꯧꯔꯛꯏ꯫ ꯃꯗꯨꯕꯨ ꯆꯨꯝꯂꯕ꯭ꯔꯅꯦ? ꯑꯩ ꯆꯠꯂꯝꯗꯕꯅ ꯍꯦꯟꯅ ꯐꯕꯅꯤ꯫ ꯂꯥꯏꯖꯥ, ꯑꯩ ꯏꯀꯥꯏꯕꯅ ꯁꯤꯔꯦ꯫ ꯏꯃꯥꯏꯁꯦ ꯊꯝꯐꯝ ꯂꯩꯇ꯭ꯔꯦ꯫ ꯅꯨꯡꯁꯤꯕ ꯃꯥꯅ ꯁꯤ ꯌꯧꯅ ꯃꯌꯥꯏ ꯀꯜꯂꯤꯕ ꯀꯩꯒꯤꯅꯣ? ꯑꯩ ꯀꯔꯤ ꯍꯥꯏꯒꯗꯕꯅꯣ ꯑꯩꯁꯨ ꯍꯥꯏꯐꯝ ꯑꯃ ꯈꯪꯗ꯭ꯔꯦ꯫ ꯑꯗꯨꯕꯨ ꯃꯥꯒꯤ ꯃꯥꯒꯤ ꯂꯝꯕꯤ ꯑꯃꯗ ꯂꯩꯅꯈ꯭ꯔꯕꯅꯤꯅ ꯅꯪꯁꯨ ꯍꯧꯖꯤꯛꯇꯤ ꯃꯥꯏꯀꯩ ꯑꯃꯗ ꯆꯠꯅꯕ ꯍꯣꯠꯅꯔꯣ꯫ ꯂꯥꯏꯖꯥ, ꯑꯩ ꯈꯔꯗꯤ ꯄꯦꯟꯗꯦ꯫ ꯃꯥꯅ ꯑꯩꯕꯨ ꯑꯄꯪꯕ ꯁꯤꯕꯤꯔꯤꯕ ꯀꯩꯒꯤꯅꯣ? ꯑꯩꯁꯤꯕꯨ ꯃꯥꯅ ꯑꯗꯨ ꯌꯧꯅ ꯎꯁꯤꯠꯇꯕ꯭ꯔꯣ? ꯑꯩ ꯌꯥꯝꯅ ꯄꯦꯟꯗꯦ, ꯂꯥꯏꯖꯥ꯫ ꯌꯥꯔꯦꯁꯦ, ꯍꯧꯖꯤꯛꯇꯤ ꯃꯥ ꯀꯅꯥꯅꯣ ꯍꯥꯏꯕꯗꯣ ꯅꯪꯅꯁꯨ ꯃꯌꯦꯛ ꯁꯦꯡꯅ ꯈꯪꯂꯦꯗꯅ꯫ ꯃꯥꯅ ꯍꯦꯛꯇ ꯑꯗꯨꯃꯥꯏꯅ ꯇꯧꯕ ꯌꯥꯕ꯭ꯔꯣ? ꯑꯩꯈꯣꯏꯅ ꯑꯉꯝꯕꯤ ꯇꯧꯕ ꯇꯥꯔꯦꯗꯅ꯫ ꯑꯗꯨꯕꯨ ꯃꯥꯏꯅꯧꯕꯤ, ꯅꯪꯒꯤ ꯄꯥꯎꯁꯦ ꯑꯩ ꯊꯥꯖꯕꯗꯤ ꯈꯔ ꯋꯥꯠꯂꯤ꯫ ꯃꯥꯏꯅꯧꯕꯤ ꯃꯈꯥ ꯇꯥꯅ ꯈꯨꯝꯂꯛꯇꯦ, ꯁꯨꯠ ꯁꯨꯠ ꯀꯞꯇꯨꯅ ꯂꯩꯈ꯭ꯔꯦ꯫ ꯅꯨꯡꯊꯤꯜꯒꯤ ꯃꯇꯝꯅꯤ꯫ ꯄꯤꯕꯥꯔꯦꯜꯒꯤ ꯌꯨꯝꯗꯣ ꯃꯤ ꯈꯔ ꯇꯤꯜꯂꯤ꯫ ꯌꯨꯍꯦꯟ ꯁꯅꯥꯕꯨ ꯎꯅꯕ ꯂꯥꯛꯂꯤꯕꯅꯤ꯫ ꯆꯥꯅ ꯊꯛꯅꯕ ꯈꯔ ꯁꯦꯝꯗꯨꯅ ꯌꯨꯍꯦꯟꯗꯣ ꯃꯥꯡꯒꯣꯟ ꯑꯗꯣꯝꯗ ꯊꯣꯔꯛꯂꯤ꯫ ꯃꯌꯥꯝ, ꯆꯥꯁꯤ ꯑꯣꯏꯅ ꯍꯦꯛꯇ ꯊꯛꯂꯁꯤ꯫ ꯑꯍꯥꯎꯕꯕꯨꯗꯤ ꯑꯣꯏꯗ꯭ꯔꯤ꯫ ꯌꯥꯔꯦꯗ, ꯌꯥꯔꯦꯗ, ꯃꯁꯤꯅ ꯑꯗꯨꯝ ꯍꯦꯟꯅ ꯐꯔꯕꯅꯤ꯫ ꯑꯗꯣ ꯑꯩꯒꯤ ꯅꯥꯛꯇ ꯂꯥꯛꯄꯤꯕꯕꯨ ꯀꯔꯝꯕ ꯃꯇꯥꯡꯒꯤ? ꯅꯨꯄꯥ ꯑꯍꯨꯝ ꯂꯥꯛꯄꯅꯤ, ꯑꯅꯤ ꯑꯃꯗꯤ ꯄꯥꯈꯪ ꯃꯆꯥ ꯑꯣꯏꯅꯁꯨ ꯎꯏ, ꯑꯃꯅ ꯃꯌꯥꯏ ꯆꯜꯂꯕ ꯑꯍꯜꯅꯤ꯫ ꯑꯍꯜ ꯍꯥꯏꯗꯣ ꯑꯣꯏꯔꯕꯅꯤꯅ ꯑꯍꯜ ꯑꯗꯨꯅ ꯑꯣꯏꯅ ꯈꯨꯝꯂꯛꯏ꯫ ꯏꯅꯥꯎ ꯑꯅꯤꯁꯤꯒꯤ ꯐꯣꯛ ꯁꯣꯡ ꯑꯃ ꯐꯣꯡꯁꯦꯅ ꯇꯧꯕ꯫ ꯑꯗ ꯏꯅꯥꯎ ꯑꯅꯤꯁꯤꯅ ꯏꯕꯦꯝꯃꯕꯨ ꯁꯛꯍꯟꯁꯤ ꯍꯥꯏꯅ ꯀꯟꯅ ꯍꯥꯏꯗꯅ ꯂꯩꯔꯕ꯫ ꯃꯗꯨꯗ ꯏꯕꯦꯝꯃꯒꯤ ꯃꯣꯠ ꯑꯃꯨꯛꯇ ꯂꯧꯔꯨꯁꯤ ꯍꯥꯏꯗꯅ ꯄꯨꯟꯅ ꯍꯦꯛꯇ ꯍꯧꯅꯔꯒ ꯂꯥꯛꯑꯕꯅꯤ꯫ ꯑꯣ, ꯑꯩꯒꯤ ꯑꯣꯏꯅꯗꯤ ꯂꯥꯏꯕꯛ ꯌꯥꯝ ꯐꯕꯅꯤ꯫ ꯑꯗꯣ ꯏꯕꯦꯝꯃ, ꯑꯩꯈꯣꯏꯒꯤꯁꯤꯕꯨ ꯌꯥꯕꯤꯗꯣꯏꯔꯣ? ꯅꯠꯇ꯭ꯔꯒꯅ ꯌꯥꯝꯅ ꯈꯨꯌꯧꯅꯔꯗ꯭ꯔꯥ? ꯀꯀꯥ, ꯑꯩꯁꯨ ꯍꯧꯖꯤꯛꯇꯤ ꯌꯨꯝ ꯑꯃ ꯄꯥꯜꯂꯕꯅꯤꯅ, ꯑꯐ ꯐꯠꯇ ꯀꯔꯤꯅꯣ ꯍꯥꯏꯕꯗꯣ ꯑꯃꯨꯛꯇꯪ ꯇꯥꯟꯅꯔꯛꯈꯤꯒꯦ꯫" "ꯃꯗꯨꯁꯨ ꯆꯨꯝꯃꯤ꯫ ꯍꯧꯖꯤꯛꯇꯤ ꯍꯥꯟꯅꯒꯨꯝꯅ ꯇꯧꯕ ꯌꯥꯔꯔꯣꯏ꯫ ꯅꯈꯣꯏ ꯑꯅꯤꯃꯛ ꯑꯃꯠꯇ ꯑꯣꯏꯅ ꯍꯤꯡꯃꯤꯟꯅꯔꯕꯅꯤꯅ ꯇꯥꯊꯣꯛ ꯇꯥꯁꯤꯟ ꯇꯧꯒꯗꯕꯅꯤ꯫ ꯃꯗꯨꯁꯨ ꯌꯥꯝꯅ ꯐꯩ꯫" ꯑꯅꯤꯗꯨꯒꯤ ꯃꯔꯛ ꯊꯠꯅ ꯑꯍꯜ ꯑꯗꯨꯒꯤ ꯃꯅꯥꯛꯇ ꯐꯝꯂꯤꯕ ꯄꯥꯈꯪ ꯃꯆꯥ ꯑꯗꯨꯅ ꯑꯃꯨꯛ, "ꯌꯥꯔꯒꯗꯤ ꯏꯆꯦ, ꯏꯆꯦꯅ ꯑꯝꯇꯪ ꯌꯥꯅꯕ ꯁꯤꯟꯕꯤꯌꯨ꯫ ꯏꯆꯦꯒꯤ ꯈꯣꯟꯖꯦꯜꯁꯦ ꯑꯩꯅ ꯌꯥꯝ ꯄꯥꯝꯖꯕ ꯑꯣꯏꯕ꯫" "ꯍꯣꯏ, ꯍꯣꯏ, ꯑꯁꯨꯛ ꯐꯖꯅ ꯍꯥꯏꯔꯗꯕꯨ ꯑꯩꯅ ꯌꯥꯗ ꯌꯥꯔꯤꯕ꯭ꯔꯣ?" ꯌꯨꯍꯦꯟꯒꯤ ꯄꯥꯎꯈꯨꯝꯁꯦ ꯇꯥꯕꯗ ꯑꯍꯜꯗꯣ ꯃꯣꯃꯣꯟ ꯅꯣꯛꯇꯨꯅ, "ꯑꯗꯨꯗꯤ ꯏꯕꯦꯝꯃ, ꯏꯃꯨꯡꯒ ꯐꯖꯅ ꯇꯥꯟꯅꯔ ꯃꯇꯨꯡꯗ ꯌꯥꯏ ꯌꯥꯗꯦ ꯍꯥꯏꯕꯗꯣ ꯏꯕꯦꯝꯃꯅ ꯄꯥꯎ ꯍꯦꯛꯇ ꯐꯥꯎꯕꯤꯔꯛꯂꯣ꯫" "ꯍꯣꯏ ꯀꯀꯥ, ꯑꯩ ꯁꯣꯏꯗꯅ ꯍꯥꯏꯖꯔꯛꯑꯒꯦ꯫" "ꯏꯕꯦꯝꯃꯒ ꯄꯥꯎ ꯐꯥꯎꯅꯕ ꯌꯥꯕ ꯅꯝꯕꯔ ꯑꯃꯁꯨ ꯄꯥꯝꯕ꯫" "ꯌꯥꯅꯤ ꯀꯀꯥ, ꯑꯩ ꯍꯥꯏꯖꯔꯛꯀꯦ꯫" ꯌꯨꯍꯦꯟꯗꯣ ꯃꯥꯒꯤ ꯅꯝꯕꯔꯕꯨ ꯍꯥꯏꯔꯤ, ꯑꯍꯜ ꯑꯗꯨꯅꯁꯨ ꯏꯁꯤꯜꯂꯤ, ꯑꯗꯨꯒ ꯃꯤꯁ ꯀꯣꯜ ꯑꯃ ꯄꯤꯁꯤꯜꯂꯤ꯫ "ꯏꯕꯦꯝꯃ, ꯀꯟꯐꯔꯝ ꯇꯥꯕꯤꯔꯒꯗꯤ ꯅꯝꯕꯔꯁꯤꯗ ꯑꯗꯨꯝ ꯄꯥꯎ ꯐꯥꯎꯕꯤꯔꯛꯂꯣꯀꯣ꯫" "ꯐꯅꯤ ꯀꯀꯥ, ꯑꯩ ꯁꯣꯏꯗꯅ ꯍꯥꯏꯖꯔꯛꯑꯒꯦ꯫" "ꯏꯕꯦꯝꯃꯅ ꯌꯥꯔꯦ ꯍꯥꯏꯕ ꯅꯨꯃꯤꯠꯇꯨꯗ ꯔꯦꯀꯣꯔꯗ ꯍꯦꯛꯇ ꯂꯧꯁꯤꯟꯅꯕ ꯇꯧꯔꯗꯧꯅꯤ꯫ ꯑꯩꯈꯣꯏꯗꯤ ꯊꯧꯔꯥꯡ ꯂꯣꯏꯔꯕꯅꯤ꯫" "ꯍꯣꯏ ꯀꯀꯥ꯫" "ꯐꯔꯦ, ꯑꯗꯨꯗꯤ ꯑꯩꯈꯣꯏ ꯑꯃꯨꯛ ꯌꯧꯈꯤꯅꯕ ꯇꯧꯔꯒꯦ꯫" ꯂꯥꯛꯃꯤꯟꯅꯕ ꯅꯨꯄꯥ ꯑꯍꯨꯝꯗꯣ ꯍꯧꯒꯠꯂꯤ꯫ ꯃꯈꯣꯏꯒꯤ ꯇꯨꯡ ꯏꯟꯗꯨꯅ ꯌꯨꯍꯦꯟ ꯃꯥꯁꯨ ꯍꯧꯒꯠꯂꯤ꯫ ꯆꯠꯂꯝꯗꯥꯏ ꯃꯤꯀꯨꯞ ꯑꯁꯤꯗꯁꯨ ꯄꯥꯈꯪ ꯃꯆꯥꯗꯨꯅ, "ꯆꯦ, ꯁꯣꯏꯕꯤꯕ ꯌꯥꯗꯦꯀꯣ, ꯅꯅꯥꯎꯃꯛꯅꯤ ꯈꯟꯕꯤꯔꯒ ꯑꯃꯨꯛꯇ ꯇꯧꯕꯤꯗꯕ ꯌꯥꯗꯕꯅꯤ꯫" "ꯍꯣꯏ, ꯍꯣꯏ, ꯇꯧꯔꯒ ꯂꯣꯏꯔꯦꯗꯅ꯫ ꯑꯗꯨꯗꯤ ꯑꯩ ꯁꯨꯝ ꯂꯩꯖꯍꯧꯔꯒꯦ꯫" ꯅꯨꯄꯥ ꯑꯍꯨꯝꯗꯣ ꯃꯔꯤ ꯃꯔꯤ ꯊꯣꯛꯈ꯭ꯔꯦ꯫ ꯑꯍꯨꯝꯗꯨꯅ ꯍꯦꯛ ꯊꯣꯛꯈꯤꯕꯒ ꯌꯨꯍꯦꯟꯁꯨ ꯀꯥꯗ ꯆꯪꯂꯛꯏ꯫ ꯃꯣꯕꯥꯏꯜꯗꯨꯃ ꯌꯦꯡꯂꯒ ꯄꯤꯕꯥꯔꯦꯜ ꯇꯨꯃꯤꯟꯅ ꯐꯝꯂꯒ ꯂꯩꯔꯝꯃꯤ꯫ ꯌꯨꯍꯦꯟꯁꯨ ꯏꯇꯞ ꯇꯞꯅ ꯕꯦꯗ ꯑꯗꯨꯗ ꯐꯝꯊꯔꯛꯏ꯫ "ꯇꯦꯃ, ꯀꯩ ꯌꯦꯡꯂꯤꯅꯣ?" "ꯅꯪꯒꯤ ꯏꯁꯩ ꯌꯦꯡꯂꯝꯕꯅꯤꯗ꯫" "ꯉꯁꯥꯏꯗꯒꯤ ꯌꯦꯡꯕꯗꯣ ꯍꯧꯖꯤꯛꯁꯨ ꯑꯣꯛꯇ꯭ꯔꯤꯕꯣ?" "ꯄꯨꯟꯁꯤ ꯆꯨꯞꯄ ꯌꯦꯡꯂꯁꯨ ꯄꯦꯟꯕ ꯅꯥꯏꯔꯣꯏ, ꯁꯅꯥ꯫" "ꯑꯗꯣ, ꯇꯦꯃ꯫" "ꯀꯩꯗꯧꯔꯦ? ꯂꯥꯛꯏꯗꯣ ꯏꯁꯩꯒꯤ ꯃꯤ ꯅꯠꯇ꯭ꯔꯣ?" "ꯏꯁꯩ ꯑꯃꯒꯤ ꯍꯥꯏꯔꯝꯕꯅꯤ꯫" "ꯑꯣ, ꯃꯗꯨꯗꯤ ꯌꯥꯝ ꯐꯩꯅꯦ꯫" "ꯇꯦꯃ, ꯑꯗꯨꯕꯨ ꯌꯥꯔꯕꯣ?" "ꯁꯅꯥ, ꯀꯩꯅꯣ ꯅꯪ ꯉꯥꯡꯉꯤꯗꯨꯕꯣ?" "ꯃꯣꯏꯒꯤꯗꯣ ꯑꯊꯨꯕꯒꯤꯅꯤ ꯍꯥꯏꯌꯦ꯫" "ꯅꯝꯁꯤꯜꯂꯒ ꯂꯩꯗꯧ ꯁꯔꯨꯛ ꯃꯗꯨꯅ ꯍꯦꯟꯅ ꯐꯗ꯭ꯔꯣ?" "ꯇꯦꯃ, ꯑꯗꯨꯗꯤ ꯑꯩ ꯌꯥꯈ꯭ꯔꯣ ꯍꯥꯏꯔꯣ?" "ꯏꯍꯦ, ꯀꯔꯤꯅꯣꯅꯦ ꯃꯁꯤꯕꯣ?" ꯃꯈꯨꯠꯇ ꯄꯥꯏꯔꯝꯕ ꯃꯣꯕꯥꯏꯜ ꯅꯥꯀꯟꯗ ꯇꯞꯅ ꯊꯝꯈ꯭ꯔꯒ ꯄꯤꯕꯥꯔꯦꯜꯗꯣ ꯌꯨꯍꯦꯟꯗ ꯑꯣꯟꯁꯤꯜꯂꯤ꯫ ꯁꯅꯥ, ꯅꯪ ꯅꯁꯥꯁꯦ ꯁꯩꯁꯛꯄꯤꯅꯤ ꯍꯥꯏꯕꯁꯦ ꯅꯪꯕꯨ ꯀꯥꯎꯔꯕ꯭ꯔꯣ? ꯅꯪꯅ ꯏꯁꯩ ꯁꯛꯇꯅ ꯑꯩꯅ ꯁꯛꯂꯨꯕ ꯌꯥꯕ꯭ꯔꯣ?" "ꯑꯗꯨ ꯑꯣꯏꯁꯨ ꯇꯌꯥꯏꯃꯒꯤ ꯋꯥ ꯑꯃ ꯇꯥꯗꯅ ꯑꯩꯅ ꯍꯦꯛꯇ ꯀꯃꯥꯏꯅ ꯍꯣꯏ ꯍꯥꯏꯈꯤꯗꯣꯏꯅꯣ?" "ꯃꯤ ꯃꯆꯥꯗꯤ ꯃꯄꯨꯔꯣꯏꯕ ꯌꯥꯝ ꯀꯤꯅ ꯆꯠꯂꯤꯀꯣ꯫" "ꯆꯠꯇ꯭ꯔꯗꯤ ꯆꯠꯇ ꯌꯥꯔꯤꯕ꯭ꯔꯣ?" "ꯁꯅꯥ, ꯅꯪꯒꯤ ꯑꯄꯥꯝꯕꯁꯤꯃꯗꯤ ꯇꯌꯥꯏꯃꯅ ꯀꯩꯗꯧꯅꯨꯡꯗ ꯌꯦꯠꯂꯣꯏ꯫ ꯉꯝꯂꯤꯕ ꯃꯈꯩꯗꯤ ꯑꯩꯅ ꯅꯪꯒꯤ ꯃꯥꯏꯀꯩꯗ ꯑꯗꯨꯃꯛ ꯂꯦꯡꯗꯅ ꯂꯩꯒꯅꯤ꯫" "ꯇꯌꯥꯏꯃ, ꯏꯁꯩꯒꯤ ꯆꯠꯄꯗꯤ ꯇꯌꯥꯏꯃ ꯉꯝꯒꯗ꯭ꯔꯥ?" "ꯀꯩꯒꯤ ꯉꯝꯂꯣꯏ? ꯑꯩꯕꯨ ꯑꯅꯥꯕ ꯃꯤ ꯃꯥꯟꯕ꯭ꯔꯅꯦ? ꯑꯁꯨꯛ ꯀꯜꯂꯤꯁꯤꯗꯤ꯫" "ꯑꯗꯨꯕꯨꯗꯤ ꯑꯩꯅ ꯁꯦꯕꯥ ꯇꯧꯕꯤꯕꯒꯤꯅꯤ꯫ ꯍꯧꯖꯤꯛꯇꯤ ꯌꯥꯝ ꯀꯜꯂꯦꯗ꯫" "ꯑꯗꯣ ꯉꯥꯏꯈꯣ, ꯏꯃꯥꯒ ꯅꯪꯒ ꯉꯁꯥꯏ ꯀꯔꯤ ꯋꯥꯔꯤ ꯁꯥꯟꯅꯕ?" "ꯑꯁ, ꯇꯌꯥꯏꯃꯗꯤ ꯀꯃꯥꯏ ꯇꯥꯔꯝꯃꯤꯕ?" "ꯋꯥꯔꯤꯗꯤ ꯇꯥꯗꯦꯗ, ꯅꯈꯣꯏꯅ ꯌꯥꯝ ꯀꯟꯅ ꯅꯣꯛꯄꯗꯨꯗ ꯍꯪꯕꯅꯤ꯫ ꯅꯨꯡꯉꯥꯏꯕ ꯋꯥꯔꯤ ꯑꯣꯏꯔꯝꯗꯧ ꯃꯥꯜꯂꯤ꯫" "ꯏꯃꯥꯅ ꯋꯥꯔꯤ ꯑꯃ ꯍꯥꯏꯕ, ꯑꯗꯨꯒꯤ ꯅꯣꯛꯈꯤꯕꯅꯤꯗ꯫" "ꯏꯃꯥꯅ ꯀꯔꯤ ꯍꯥꯏꯔꯤꯕ?" "ꯑꯁ, ꯌꯥꯔꯦꯕ ꯇꯌꯥꯏꯃ꯫" "ꯍꯥꯏꯌꯨꯅꯦ, ꯏꯃꯥꯅ ꯀꯔꯤ ꯍꯥꯏꯔꯤꯅꯣꯕ? ꯑꯩꯁꯨ ꯌꯥꯝ ꯇꯥꯅꯤꯡꯉꯦꯕ꯫" "ꯀꯩꯁꯨ ꯍꯥꯏꯗꯦꯕ, ꯃꯤ ꯅꯨꯄꯤ ꯑꯩꯈꯣꯏꯒꯤ ꯋꯥꯅꯦꯕ꯫" "ꯑꯗꯣ ꯑꯩꯉꯣꯟꯗ ꯍꯥꯏꯕꯗꯤ ꯌꯥꯏꯗꯅ꯫" "ꯑꯁ, ꯇꯌꯥꯏꯃ, ꯅꯪ ꯁꯤꯗꯤ ꯇꯜꯂꯤꯕꯣ꯫ ꯑꯁꯤꯕꯨ ꯁꯨꯝ ꯍꯪꯂꯒ ꯂꯩ꯫ ꯏꯃꯥꯅ ꯋꯥꯔꯤ ꯂꯤꯕꯗ ꯅꯪꯅ ꯃꯣꯃꯣꯟꯀ ꯅꯣꯛꯂꯒ ꯇꯧꯍꯧꯕꯗꯣ ꯌꯥꯝ ꯅꯨꯡꯉꯥꯏꯕ ꯋꯥꯔꯤ ꯑꯣꯏꯔꯝꯗꯧ ꯃꯥꯜꯂꯤꯃꯤ꯫" "ꯑꯗꯨ ꯑꯣꯏꯔꯒꯅ ꯂꯨꯝꯂꯒ ꯍꯦꯛ ꯇꯥꯍꯧꯕ ꯌꯥꯗ꯭ꯔꯣ?" "ꯁꯅꯥ, ꯐꯥꯒꯤ ꯅꯠꯇꯦꯃꯤ ꯅꯪꯕꯣ꯫ ꯏꯃꯥꯅ ꯑꯃꯨꯛ ꯀꯔꯤ ꯍꯥꯏꯖꯤꯜꯂꯛꯏꯅꯣꯃꯤ?" "ꯍꯣ, ꯇꯌꯥꯏꯃꯅ ꯏꯔꯨ ꯂꯨꯗꯅ ꯍꯤꯟꯖꯥꯡ ꯁꯦꯝꯖꯤꯟꯕꯗꯣ ꯃꯗꯨ ꯇꯧꯍꯟꯒꯅꯨ ꯍꯥꯏꯔꯤꯕ꯫" "ꯑꯦ, ꯃꯣꯏꯗꯤ ꯇꯧꯔꯛꯇꯦ ꯍꯥꯏꯕ꯭ꯔꯅꯦ? ꯃꯣꯏꯅ ꯍꯦꯟꯅ ꯍꯦꯜꯂꯝꯗꯣꯏ ꯄꯣꯠꯅꯤ꯫" "ꯑꯁ, ꯇꯌꯥꯏꯃ, ꯅꯥꯔꯤꯗꯣ ꯆꯨꯝꯅ ꯅꯥꯕ ꯀꯩꯗꯧꯒꯦ? ꯀꯩꯅꯣ ꯃꯤ ꯃꯁꯤꯕꯣ? ꯇꯜꯂꯤ ꯑꯩꯗꯤ꯫" "ꯁꯅꯥ꯫" "ꯅꯛꯅ ꯐꯝꯃꯨ꯫" "ꯀꯩꯒꯤꯅꯣ?" "ꯏꯅꯥꯛꯇ ꯅꯛꯅ ꯂꯩꯌꯨ꯫" "ꯂꯩꯔꯤꯁꯤꯗꯤ꯫" "ꯅꯛꯅ, ꯌꯥꯝ ꯅꯛꯅ꯫" ꯌꯨꯍꯦꯟꯁꯨ ꯏꯄꯪ ꯄꯪꯖꯅ ꯄꯤꯕꯥꯔꯦꯜ ꯃꯥꯒꯤ ꯃꯅꯥꯛꯇ ꯍꯦꯟꯅ ꯆꯪꯁꯤꯜꯂꯤ꯫ "ꯌꯥꯔꯕ꯭ꯔꯥ?" "ꯈꯔꯒ ꯅꯛꯁꯤꯜꯂꯛꯈꯣ, ꯑꯗꯨꯛꯀꯤ ꯃꯇꯤꯛ ꯅꯛꯅ꯫" ꯄꯤꯕꯥꯔꯦꯜ ꯃꯥꯒꯤ ꯂꯛꯅꯕ ꯃꯥꯟꯕ ꯃꯇꯧꯁꯤꯗ ꯌꯨꯍꯦꯟꯗ ꯋꯥꯈꯜ ꯑꯃ ꯂꯥꯛꯇꯨꯅ ꯅꯨꯄꯥ ꯃꯥꯒꯤ ꯐꯥꯏꯒꯟꯗ ꯀꯟꯅ ꯍꯦꯛꯇ ꯐꯝꯖꯤꯜꯂꯤ꯫ ꯆꯩꯅꯥꯈꯣꯜ ꯑꯗꯨꯒꯤ ꯃꯌꯥꯏꯅ ꯄꯤꯕꯥꯔꯦꯜꯗꯣ ꯀꯟꯅ ꯂꯥꯎꯏ꯫ ꯃꯇꯧꯗꯨ ꯎꯔꯒ ꯌꯨꯍꯦꯟꯗꯣ ꯃꯌꯥ ꯍꯤꯒꯠꯇꯨꯅ, "ꯈꯪꯕ꯭ꯔꯥ ꯅꯪ, ꯍꯧꯈꯣꯗꯅ ꯏꯔꯥꯡꯗꯣ ꯂꯩꯖꯍꯧꯔꯣꯏ ꯏꯕꯨꯡꯉꯣ꯫" ꯏꯀꯥꯏꯕ ꯀꯩꯕꯣꯏ ꯌꯨꯍꯦꯟꯗꯣ ꯆꯦꯟꯆꯠ ꯇꯧꯗꯨꯅ ꯀꯥꯗꯨꯗꯒꯤ ꯊꯣꯛꯈ꯭ꯔꯦ꯫ ꯄꯤꯕꯥꯁꯨ ꯃꯃꯥꯏ ꯁꯨꯒꯠꯇꯨꯅ ꯏꯀꯥꯏ ꯅꯨꯡꯁꯤ ꯌꯥꯅꯗꯨꯅ ꯂꯩꯍꯧꯔꯦ꯫ ꯅꯨꯃꯤꯗꯥꯡꯒꯤ ꯃꯇꯝ ꯑꯣꯏꯁꯤꯟꯈ꯭ꯔꯦ꯫ ꯊꯣꯏꯕꯤ ꯑꯃꯗꯤ ꯃꯥꯏꯅꯧꯕꯤ ꯃꯆꯤꯟ ꯃꯅꯥꯎ ꯑꯅꯤꯗꯣ ꯆꯥꯛꯈꯨꯝ ꯑꯗꯨꯗ ꯐꯝꯃꯤꯟꯅꯔꯤ꯫ ꯍꯪꯒꯥꯝ ꯃꯄꯥ ꯑꯄꯥꯛꯄ ꯈꯔꯗꯣ ꯃꯟꯗꯨꯅ ꯊꯣꯏꯕꯤꯗꯣ ꯃꯆꯦꯗ ꯌꯦꯡꯂꯤ꯫ ꯆꯥꯛ ꯊꯣꯡꯂꯤꯕꯗꯨꯗ ꯅꯥꯆꯪꯗ ꯃꯥꯏꯅꯧꯕꯤ ꯋꯥꯈꯜ ꯑꯃ ꯀꯟꯅ ꯇꯥꯎꯔꯤ꯫ "ꯆꯦ, ꯑꯩ ꯌꯨꯝꯗ ꯁꯨꯝ ꯂꯩꯔꯁꯤꯔꯥ? ꯕꯣꯔꯗꯤꯡ ꯆꯪꯉꯗꯤ ꯁꯦꯜꯁꯨ ꯌꯥꯝ ꯇꯤꯡꯉꯅꯤ꯫ ꯌꯨꯝꯗ ꯂꯩꯔꯗꯤ ꯅꯪ ꯋꯥꯔꯣꯏꯗ꯭ꯔꯣ? ꯃꯌꯥꯝꯒ ꯄꯨꯂꯞ ꯄꯨꯟꯅ ꯕꯣꯔꯗꯤꯡꯗ ꯑꯗꯨꯝ ꯂꯩꯌꯨꯗ꯫ ꯁꯦꯜꯒꯤꯗꯤ ꯅꯪ ꯊꯣꯏꯅ ꯈꯟꯖꯤꯜꯂꯨꯅꯨ꯫" "ꯏꯆꯦꯅ ꯑꯗꯨꯃꯥꯏꯅ ꯁꯨꯝ ꯃꯪꯂ ꯂꯩꯔꯒ ꯑꯩꯅ ꯀꯃꯥꯏꯅ ꯏꯆꯦ ꯊꯥꯗꯣꯛꯑꯒ ꯆꯠꯇꯣꯏꯅꯣ?" "ꯅꯥꯎꯇꯣꯟ, ꯏꯆꯦ ꯀꯩꯁꯨ ꯇꯧꯗꯦꯗ꯫ ꯅꯪꯅ ꯍꯦꯟꯅ ꯈꯟꯖꯤꯜꯂꯤꯕ ꯀꯩꯒꯤꯅꯣ?" "ꯏꯆꯦ, ꯑꯩꯅ ꯄꯤꯁꯛ ꯄꯤꯛꯂꯤꯉꯩꯗꯒꯤ ꯍꯧꯅ ꯏꯆꯦꯅ ꯏꯃꯥ ꯁꯛꯇꯨꯅ ꯁꯦꯟꯅꯔꯛꯄꯅꯤ꯫ ꯏꯆꯦꯒꯤ ꯊꯃꯣꯏ ꯃꯁꯛꯇꯤ ꯅꯅꯥꯎ ꯑꯩꯅ ꯃꯨꯟꯅ ꯈꯪꯉꯤ, ꯏꯆꯦ꯫" "ꯅꯥꯎꯇꯣꯟ, ꯏꯃꯥ ꯍꯣꯏꯒꯤ ꯂꯨꯍꯣꯡꯕꯗꯣ ꯀꯔꯤ ꯂꯝꯗꯅꯤ ꯍꯥꯏꯒꯦ? ꯂꯨꯍꯣꯡꯕ ꯊꯤꯟꯕ ꯌꯥꯎꯔꯛꯀꯅꯤ ꯍꯥꯏꯕ꯭ꯔꯣ?" "ꯋꯥꯡꯖꯤꯡꯗ ꯑꯣꯏꯔ ꯃꯥꯜꯂꯦ꯫ ꯏꯃꯥꯗꯤ ꯈꯪꯗꯦ, ꯕꯕꯥꯗꯤ ꯊꯤꯟꯕ ꯌꯥꯎꯗꯣꯏ ꯑꯣꯏꯔꯝꯅꯤ꯫" "ꯑꯣ, ꯐꯔꯦ ꯐꯔꯦ, ꯅꯪ ꯂꯥꯏꯔꯤꯛ ꯇꯧꯖꯔꯨꯔꯣ꯫ ꯏꯆꯦ ꯆꯥꯛꯁꯦ ꯂꯣꯏꯁꯤꯜꯂꯒꯦ꯫" "ꯌꯥꯅꯤꯗ ꯆꯦ, ꯑꯩ ꯑꯣꯏꯅ ꯊꯣꯡꯂꯁꯨ ꯊꯣꯡꯉꯒꯦ꯫" "ꯅꯪ ꯑꯦꯛꯖꯥꯝ ꯀꯨꯏꯗ꯭ꯔꯕꯅꯤ, ꯆꯪꯉꯣ ꯆꯠꯂꯣ, ꯏꯆꯦ ꯂꯣꯏꯁꯤꯜꯂꯒꯦ꯫" ꯃꯆꯦꯒ ꯑꯉꯝ ꯇꯥꯜꯂꯛꯄꯁꯤꯗ ꯊꯣꯏꯕꯤꯁꯨ ꯃꯈꯥ ꯇꯥꯔꯨꯗ꯭ꯔꯦ꯫ ꯃꯥ ꯇꯞꯅ ꯍꯧꯒꯠꯂꯤ꯫ ꯃꯤꯀꯨꯞꯁꯤꯗ ꯏꯈꯪ ꯈꯪꯍꯧꯗꯅ ꯃꯈꯣꯏꯒꯤ ꯊꯣꯡꯒꯥꯟ ꯑꯗꯣꯝꯗ ꯃꯤ ꯈꯠꯅꯕꯒꯤ ꯃꯈꯣꯜ ꯑꯃ ꯌꯥꯝꯅ ꯍꯧꯅ ꯇꯥꯔꯛꯈꯤꯕꯅꯤ꯫ ꯃꯈꯣꯜ ꯑꯗꯨ ꯇꯥꯕꯗ ꯊꯣꯏꯕꯤꯗꯨ ꯏꯄꯥ ꯄꯥꯈꯠꯅ, "ꯑꯦ, ꯃꯤ ꯈꯠꯅꯔ ꯃꯥꯜꯂꯦ ꯏꯆꯦ, ꯑꯩ ꯑꯝꯇ ꯌꯦꯡꯂꯨꯈꯤꯒꯦ꯫" ꯋꯥꯍꯩꯗꯨ ꯍꯥꯏꯔꯝꯂꯒ ꯊꯣꯏꯕꯤꯗꯣ ꯌꯥꯝ ꯊꯨꯅ ꯆꯦꯟꯊꯣꯛꯈ꯭ꯔꯦ꯫ ꯃꯥꯏꯅꯧꯕꯤ ꯃꯥꯁꯨ ꯃꯃꯤꯠꯇꯣ ꯏꯔꯪ ꯂꯪꯈꯠꯇꯨꯅ ꯋꯥꯈꯜꯗꯣ ꯆꯔꯥꯡꯅꯅ ꯂꯩꯍꯧꯏ꯫ ꯕ꯭ꯔꯪ ꯕ꯭ꯔꯪ ꯁꯧꯅ ꯁꯥꯔꯕ ꯍꯦꯟꯖꯥꯡꯒꯤ ꯏꯁꯤꯡ ꯑꯗꯨꯗ ꯍꯪꯒꯥꯝ ꯑꯗꯣ ꯍꯥꯞꯆꯤꯟꯕ ꯍꯦꯛ ꯂꯣꯏꯔꯛꯄꯒ ꯊꯣꯏꯕꯤꯗꯣ ꯇꯍꯥ ꯇꯍꯥ ꯆꯦꯟꯁꯤꯜꯂꯛꯏ꯫ "ꯆꯦ, ꯗꯌꯥꯏꯗꯣ ꯃꯌꯥꯝ ꯆꯪꯂꯒ ꯐꯨꯍꯧꯔꯦ꯫" "ꯍꯥ?